ꯑꯩ ꯂꯩꯔꯤꯉꯩꯗ ꯂꯩꯆꯜꯕꯨ ꯀꯅꯥꯝꯇꯅ ꯁꯣꯛꯄ ꯌꯥꯔꯣꯏ ꯃꯥꯒꯤꯗꯃꯛꯇ ꯑꯩ ꯂꯩ ꯀꯩꯗꯧꯔꯒꯦ ꯁꯥꯔ ꯑꯃꯨꯛꯀꯁꯨ ꯑꯗꯨꯗꯤ ꯀꯩ ꯀꯧꯗꯣꯏꯕ ꯗꯥꯕꯨ ꯀꯧꯒꯦꯔꯥ ꯇꯥꯃꯣꯕꯨ ꯍꯥꯏꯒꯦꯔꯥ ꯅꯪꯅ ꯀꯧꯅꯤꯡꯕ ꯍꯦꯛꯇ ꯀꯧ ꯇꯥꯃꯣ ꯀꯧꯒꯦꯁꯨ ꯌꯥꯏ ꯑꯝꯇ ꯀꯧꯔꯣꯕꯁꯦ ꯑꯝꯇ ꯀꯧꯔꯣ ꯅꯨꯡꯁꯤꯕ꯭ꯔꯥ ꯌꯦꯡꯒꯦꯕ ꯑꯩꯁꯦ ꯍꯧꯖꯤꯛ ꯁꯥꯎꯔꯤꯕꯅꯤꯀꯣ ꯁꯠ ꯁꯠ ꯀꯧꯖꯔꯛꯆꯧ ꯑꯩ ꯉꯥꯏꯔꯕꯅꯤꯀꯣ ꯁꯠ ꯁꯠ ꯀꯧꯖꯔꯛꯆꯧ ꯀꯧꯗꯤ ꯃꯁꯤ ꯀꯧꯒꯦꯍꯦ ꯁꯠ ꯁꯠ ꯀꯧꯔꯣ ꯇꯥꯃꯣ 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 ꯃꯃꯥꯒ ꯕꯕꯥꯒꯗꯣ ꯉꯁꯤꯗꯤ ꯌꯥꯝ ꯅꯤꯡꯁꯤꯡꯉꯤ ꯃꯣꯏꯅ ꯉꯁꯤꯐꯥꯎ ꯑꯩꯕꯨ ꯍꯪꯕ ꯂꯥꯛꯇ꯭ꯔꯤꯁꯦ ꯃꯣꯏꯗꯤ ꯑꯩꯕꯨ ꯅꯨꯡꯁꯤꯗꯕ ꯖꯥꯠꯂ ꯆꯠꯈ꯭ꯔꯁꯤꯔꯣ ꯌꯨꯝꯕꯁꯦ ꯃꯐꯝ ꯈꯪꯗꯕ ꯃꯤ ꯂꯩꯐꯝꯅꯗ ꯆꯣ ꯇꯥꯃꯣꯅ ꯍꯥꯔꯃꯣꯅꯤꯌꯝꯁꯦ ꯈꯣꯡꯕ ꯍꯩꯔꯝꯃꯗꯤ ꯑꯩꯅ ꯏꯁꯩ ꯄ꯭ꯔꯦꯛꯇꯤꯁ ꯇꯧꯕꯁꯦ ꯅꯨꯡꯉꯥꯏꯔꯝꯒꯗꯕꯅꯤ ꯑꯩꯉꯣꯟꯗ ꯍꯥꯔꯃꯣꯅꯤꯌꯝ ꯈꯣꯡꯉꯣ ꯍꯥꯏꯔꯗꯤ ꯂꯩꯃꯥꯏꯗ ꯊꯣꯏꯗꯤꯡ ꯈꯨꯟꯕꯒ ꯆꯞ ꯃꯥꯟꯅꯔꯅꯤ ꯑꯦ 사람게 아니 아이디 어떤 꼭나 잉닝해다고 해나 잉닝브로 잉닝해 미 사닝 레링아이시다 사도께다 해 호이네 ꯑꯩ ꯍꯛꯊꯛꯇ ꯐꯪꯈꯤꯗꯕꯗꯣ ꯏꯁꯥꯗꯗꯤ ꯐꯪꯍꯜꯂꯒꯦꯅ ꯑꯩꯅ ꯇꯥꯛꯏꯅꯦ 야로이 아이 야로이 ꯅꯪꯕꯨ ꯃꯩꯇꯩ ꯃꯆꯥ ꯅꯠꯇꯕ꯭ꯔꯣ ꯏꯁꯩꯗ ꯑꯁꯨꯛꯌꯥꯝꯅ ꯇꯥꯊꯤꯔꯤꯕ ꯅꯪꯁꯦ ꯅꯍꯥꯟꯃꯨꯛꯀꯤ ꯃꯄꯣꯛꯇ ꯅꯪ ꯅꯨꯡ ꯂꯩꯉꯣꯏ ꯑꯣꯏꯅ ꯄꯣꯛꯄ꯭ꯔꯣ ꯅꯪꯕꯣ 낭나 진도 비누 하지마 사요 이놈아 사요 ô làm chim bao bao nung ai vẫn bớt đi bao nung ai vẫn tu bao nung ai vẫn chê nang 빠져